ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯃꯤꯟꯖꯥꯡ ꯚꯤꯂꯦꯖ ꯑꯃꯁꯨꯡ ꯁꯥꯏꯇꯣꯟ ꯋꯥꯊꯥ ꯂꯝꯕꯤꯒꯤ ꯃꯔꯛꯇꯒꯤ ꯃꯁꯤꯡ ꯌꯥꯝꯂꯕ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯈ꯭ꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯉꯔꯥꯡ ꯑꯌꯨꯛ ꯆꯥꯎꯔꯥꯛꯅ ꯄꯨꯡ 5ꯒ ꯃꯤꯅꯤꯠ 10ꯔꯣꯝ ꯇꯥꯕꯗ ꯃꯤꯟꯖꯥꯡ ꯚꯤꯂꯦꯖ ꯑꯃꯁꯨꯡ ꯁꯥꯏꯇꯣꯟ ꯋꯥꯊꯥ ꯂꯝꯕꯤ ꯑꯅꯤꯒꯤ ꯃꯔꯛꯇ ꯃꯁꯤꯡ ꯌꯥꯝꯂꯕ ꯈꯨꯠꯁꯨ ꯈꯨꯠꯂꯥꯏ ꯀꯌꯥ ꯑꯃ ꯂꯣꯠꯇꯨꯅ ꯊꯝꯂꯝꯂꯦ ꯍꯥꯏꯕ ꯑꯀꯛꯅꯕ ꯄꯥꯎ ꯑꯃ ꯐꯪꯈꯤ꯫ ꯑꯀꯛꯅꯕ ꯄꯥꯎ ꯑꯗꯨ ꯐꯪꯕꯗꯒꯤ ꯑꯌꯨꯛ ꯄꯨꯡ 7 ꯑꯗꯨꯋꯥꯏꯗꯒꯤ ꯄꯨꯡ 8ꯒ ꯃꯤꯅꯤꯠ 30 ꯐꯥꯎꯕ ꯕꯤꯁꯅꯨꯄꯨꯔ ꯗꯤꯁꯇ꯭ꯔꯤꯛꯀꯤ SP Ksh Ravikumar ꯑꯃꯁꯨꯡ ꯑꯦꯗꯤꯁꯅꯦꯜ SP operations Bishnupur Amarjit ꯂꯃꯥꯕꯝꯒꯤ ꯃꯤꯠꯌꯦꯡ ꯃꯈꯥꯗ ꯕꯤꯁꯅꯨꯄꯨꯔ ꯗꯤꯁꯇ꯭ꯔꯤꯛ ꯄꯨꯂꯤꯁ ꯑꯅꯤꯁꯨꯕ ꯃꯍꯥ ꯔꯦꯖꯤꯃꯦꯟꯠꯀꯤ ꯀꯂꯝ ꯑꯃꯗꯤ ꯐꯨꯒꯥꯛꯆꯥꯎ ꯏꯈꯥꯏ ꯄꯨꯂꯤꯁ ꯁ꯭ꯇꯦꯁꯟꯒꯤ ꯑꯄꯨꯟꯕ ꯇꯤꯝ ꯑꯃꯅ ꯃꯤꯟꯖꯥꯡ ꯚꯤꯂꯦꯖ ꯑꯃꯁꯨꯡ ꯁꯥꯏꯇꯣꯟ ꯋꯥꯊꯥ ꯂꯝꯕꯤ ꯂꯧꯀꯣꯜꯒꯤ ꯃꯔꯛꯇ ꯊꯤꯕ ꯍꯨꯝꯕꯒꯤ ꯊꯕꯛ ꯆꯠꯊꯈꯤ꯫ ꯃꯗꯨꯗ ꯃꯄꯥꯡꯒꯜ ꯂꯩꯕ ꯈꯨꯠꯂꯥꯏ ꯌꯥꯎꯅ ꯇꯣꯉꯥꯟ ꯇꯣꯉꯥꯟꯕ ꯄꯣꯠꯂꯝ ꯑꯃꯗꯤ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯈꯤ꯫ ꯐꯥꯒꯠꯂꯕ ꯄꯣꯠꯂꯝꯁꯤꯡ ꯑꯗꯨꯗꯤ 51 ꯃꯣꯔꯇꯥꯔ RL ꯑꯃ, ꯑꯍꯥꯡꯕ ꯃꯦꯒꯥꯖꯤꯟ ꯑꯃꯒ ꯀꯣꯟꯅꯅ 7.62 mm SLR rifle ꯑꯃ, ꯑꯍꯥꯡꯕ ꯃꯦꯒꯥꯖꯤꯟ ꯑꯃꯒ ꯀꯣꯟꯅꯕ ꯁꯦꯝꯗꯣꯛ ꯁꯥꯗꯣꯛꯂꯕ 7.62 mm ꯁ꯭ꯅꯥꯏꯄꯔ ꯑꯃ, ꯃꯣꯗꯤꯐꯥꯏꯗ ꯒ꯭ꯔꯦꯅꯦꯗ ꯂꯣꯟꯆꯔ ꯑꯃ, SBBL single barrel ꯑꯅꯤ, ꯁꯥꯏꯠ ꯁ꯭ꯀꯣꯞꯀ ꯀꯣꯟꯅꯕ ꯃꯣꯗꯤꯐꯥꯏꯗ 7.62 mm ꯁ꯭ꯅꯥꯏꯄꯔ ꯑꯃ, kg 7ꯔꯣꯝ ꯂꯨꯝꯕ IED ꯃꯔꯤ, ꯑꯄꯤꯛꯄ ꯕꯦꯇ꯭ꯔꯤ ꯑꯃ, ꯃꯤꯇꯔ 10ꯔꯣꯝ ꯁꯥꯡꯕ ꯐ꯭ꯂꯦꯛꯁꯤꯕꯜ ꯋꯥꯌꯔ ꯑꯃ, ꯗꯤꯇꯣꯅꯦꯇꯔ ꯌꯥꯎꯗꯕ ꯅꯝꯕꯔ 36 ꯍꯦꯟ ꯒ꯭ꯔꯦꯅꯦꯗ ꯑꯍꯨꯝ, ꯕꯥꯎꯐꯦꯡ ꯋꯥꯌꯔꯂꯦꯁ ꯍꯦꯟꯍꯦꯜ ꯁꯦꯠ ꯑꯃ, 51 ꯃꯣꯔꯇꯥꯔ ꯃꯤꯁꯐꯥꯌꯔ ꯁꯦꯜ ꯑꯃ, 51 ꯃꯣꯔꯇꯥꯔ ꯐꯥꯌꯔ ꯀꯦꯁ ꯑꯅꯤ, ꯁ꯭ꯇꯤꯡꯒꯔ ꯒ꯭ꯔꯦꯅꯦꯗ ꯑꯦꯟꯇꯤ ꯔꯥꯌꯠ ꯁꯦꯜ ꯑꯍꯨꯝ, ꯁ꯭ꯃꯣꯛ ꯒ꯭ꯔꯦꯅꯦꯗ ꯇ꯭ꯔꯤꯄꯜ ꯕ꯭ꯂꯥꯁ ꯑꯃ, ꯁ꯭ꯇꯟ ꯒ꯭ꯔꯦꯅꯦꯗ ꯁꯦꯜ ꯑꯃ, ꯁ꯭ꯇꯟ ꯁꯦꯜ ꯑꯃ, ꯂꯣꯡ ꯔꯦꯟꯖ ꯁ꯭ꯇꯟ ꯁꯦꯜ ꯑꯃ, ꯕꯨꯂꯦꯠ ꯄ꯭ꯔꯨꯐ ꯑꯥꯏꯔꯟ ꯄ꯭ꯂꯦꯠ ꯑꯅꯤ, ꯕꯨꯂꯦꯠ ꯄ꯭ꯔꯨꯐ ꯖꯦꯀꯦꯠ ꯑꯃ, ꯁꯤꯡꯒꯜ ꯕꯦꯔꯦꯜ ꯂꯥꯏꯚ ꯔꯥꯎꯟ ꯑꯅꯤ, 7.62 ꯑꯦꯝꯌꯨꯅꯤꯁꯟ ꯂꯥꯏꯚ ꯔꯥꯎꯟ ꯑꯅꯤ, .303 ꯔꯥꯏꯐꯜ ꯑꯦꯝꯇꯤ ꯀꯦꯁ ꯃꯉꯥ, ꯀꯦꯃꯣꯐ꯭ꯂꯦꯖ ꯃꯆꯨꯒꯤ ꯖꯪꯒꯜ ꯕꯨꯠ ꯄꯦꯌꯔ ꯑꯃ ꯑꯃꯗꯤ ꯒꯝ ꯕꯨꯠ ꯄꯦꯌꯔ ꯑꯃꯅꯤ꯫ ꯃꯈꯥ ꯇꯥꯕ ꯏꯟꯚꯦꯁꯇꯤꯒꯦꯁꯟꯒꯤꯗꯃꯛ ꯐꯨꯒꯥꯛꯆꯥꯎ ꯏꯈꯥꯏ ꯄꯨꯂꯤꯁ ꯁ꯭ꯇꯦꯁꯟꯗ ꯀꯦꯁ ꯑꯃ ꯔꯦꯖꯤꯁꯇꯔ ꯇꯧꯈ꯭ꯔꯦ ꯍꯥꯏꯅꯁꯨ ꯄꯥꯎ ꯑꯁꯤꯅ ꯃꯈꯥ ꯇꯥꯔꯤ꯫